ꯌꯥꯝ ꯅꯨꯡꯉꯥꯏꯖꯕ ꯅꯨꯃꯤꯠ ꯍꯨꯝꯅꯤ ꯆꯟꯕ ꯅꯨꯃꯤꯠ ꯑꯩꯈꯣꯏ ꯂꯝꯕꯤ ꯁꯦꯝꯕ ꯅꯣꯡꯄꯣꯛ ꯁꯦꯛꯃꯥꯏ ꯗꯣꯛꯇꯔ ꯂꯝꯈꯥꯏꯗꯒꯤ ꯍꯧꯔꯒ ꯅꯪꯉꯦꯜ ꯂꯝꯈꯥꯏ ꯐꯥꯎꯕ ꯑꯩꯈꯣꯏ ꯁꯦꯝꯖꯔꯤꯕ ꯑꯩꯈꯣꯏꯒꯤ ꯂꯝꯕꯤ ꯑꯁꯤꯗ ꯑꯩꯈꯣꯏ ꯁꯨꯖꯔꯤꯕ ꯑꯩꯈꯣꯏ ꯒꯥꯔꯤꯁꯤꯡꯅ ꯏꯃꯥꯡꯗ ꯎꯕꯤꯔꯤꯕꯁꯦ꯫ ꯍꯥꯏꯔꯤꯕ ꯂꯝꯕꯤ ꯑꯁꯤ ꯆꯠꯄꯗ ꯅꯨꯡꯉꯥꯏꯇꯕ, ꯃꯇꯝ ꯀꯨꯏꯅ ꯁꯥꯡꯅ ꯁꯦꯝꯕꯤꯔꯛꯇꯕ ꯑꯗꯨ ꯑꯩꯈꯣꯏꯒꯤ ꯃꯤꯌꯥꯝꯒꯤ ꯑꯋꯥꯕ ꯌꯦꯡꯕꯤꯔꯒ ꯑꯩꯈꯣꯏ ꯏꯀꯥꯏ ꯈꯨꯝꯅꯖꯔꯤꯕ ꯁꯥꯔ ꯊꯣꯛꯆꯣꯝ ꯔꯥꯙꯦꯁ꯭ꯌꯥꯝ, ꯍꯩꯔꯣꯛ ꯀꯦꯟꯗ꯭ꯔꯒꯤ MLA ꯑꯣꯏꯕꯤꯔꯤꯕ ꯁꯥꯔꯁꯤꯅ ꯑꯩꯈꯣꯏ ꯂꯝꯕꯤ ꯑꯁꯤ ꯐꯠꯇꯕ ꯌꯥꯗꯦ ꯍꯥꯏꯗꯅ ꯃꯌꯥꯝꯒꯤ ꯑꯋꯥꯕꯁꯤ ꯎꯕꯤꯔꯒ ꯑꯩꯈꯣꯏ ꯂꯝꯕꯤ ꯑꯁꯤ ꯁꯦꯝꯖꯤꯟꯕ ꯍꯧꯖꯔꯦ꯫ ꯑꯩꯈꯣꯏ ꯌꯥꯝ ꯐꯖꯅ ꯁꯦꯝꯕꯤꯔꯤ ꯑꯩꯈꯣꯏꯒꯤ ꯁꯥꯔꯅ꯫ ꯑꯩꯈꯣꯏ ꯂꯝꯕꯤ ꯑꯁꯤ ꯍꯥꯟꯅꯒꯤ ꯂꯩꯔꯝꯕ ꯑꯩꯈꯣꯏꯒꯤ ꯑꯔꯤꯕ ꯑꯩꯈꯣꯏꯒꯤ ꯅꯨꯡꯅꯆꯤꯡꯕ ꯂꯣꯏꯅ ꯒ꯭ꯔꯥꯎꯟ ꯂꯦꯚꯦꯜ ꯁꯦꯝꯃꯕ ꯃꯇꯨꯡꯗ ꯑꯩꯈꯣꯏ ꯃꯖꯔꯤ ꯆꯥꯏꯔꯒ ꯐꯣꯔꯁꯟꯅ ꯇꯦꯝꯗꯅ ꯑꯩꯈꯣꯏ JCB ꯃꯉꯥ ꯇꯔꯨꯛ ꯆꯪꯗꯅ ꯗꯝꯄꯔꯁꯤꯡ, ꯐꯣꯔꯁꯟꯁꯤꯡ, ꯔꯨꯂꯔ ꯆꯪꯉꯒ ꯊꯨꯅ ꯑꯊꯨꯕ ꯃꯇꯝꯗ ꯂꯣꯏꯁꯤꯟꯅꯅꯕꯒꯤ ꯄꯥꯟꯗꯝꯗ ꯁꯦꯝꯕꯤꯔꯤꯕ ꯑꯩꯈꯣꯏꯒꯤ ꯁꯥꯔꯒꯤ ꯂꯧꯈꯠꯄꯒꯤ ꯈꯣꯡꯊꯥꯡ ꯑꯁꯤꯕꯨ ꯑꯩꯈꯣꯏꯒꯤ ꯍꯩꯔꯣꯛ ꯀꯦꯟꯗ꯭ꯔꯒꯤ ꯑꯋꯥꯡꯂꯣꯝ ꯊꯪꯕ ꯁꯔꯨꯛꯇ ꯂꯩꯕꯤꯔꯤꯕ ꯑꯩꯈꯣꯏ ꯄ꯭ꯔꯖꯥ ꯃꯤꯌꯥꯝꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯅꯪ ꯀꯅꯥ ꯍꯥꯏꯕꯅꯣ? ꯑꯩꯈꯣꯏ ꯉꯁꯤ ꯌꯥꯝꯅ ꯑꯩꯈꯣꯏ ꯑꯋꯥꯡꯂꯣꯝꯗ ꯂꯩꯕ ꯏꯆꯤꯟ ꯏꯅꯥꯎꯁꯤꯡ ꯈꯨꯗꯤꯡꯃꯛꯅ ꯑꯩꯈꯣꯏ ꯑꯍꯥꯟꯕꯃꯛꯇꯗ ꯑꯩꯈꯣꯏ ꯏꯀꯥꯏ ꯈꯨꯝꯅꯕꯗ ꯃꯇꯤꯛ ꯆꯥꯔꯕ ꯑꯩꯈꯣꯏ ꯀꯦꯟꯗ꯭ꯔꯁꯤꯒꯤ ꯍꯩꯔꯣꯛ ACꯁꯤꯒꯤ ꯑꯩꯈꯣꯏ ꯑꯣꯅꯔꯦꯕꯜ ꯑꯩꯈꯣꯏ MLA, ꯃꯤꯡ ꯑꯣꯏꯅ ꯄꯟꯖꯔꯕꯗ ꯗꯥꯛꯇꯔ TH Radheshyam, ꯃꯍꯥꯛꯀꯤ ꯃꯤꯠꯌꯦꯡ ꯃꯈꯥꯗ ꯍꯥꯏꯕ ꯇꯥꯔꯦ, ꯉꯁꯤ ꯑꯩꯈꯣꯏꯒꯤ ꯀꯦꯟꯗ꯭ꯔꯁꯤꯗ ꯑꯁꯨꯛ ꯀꯨꯏꯅ ꯁꯥꯁꯟ ꯇꯧꯔꯝꯃꯕ ꯑꯗꯨꯒꯨꯝꯕ ꯑꯇꯣꯞꯄ ꯁꯔꯀꯥꯔꯒꯤ ꯍꯥꯏꯕ ꯇꯥꯔꯦ, ꯑꯇꯣꯞꯄ ꯄꯥꯏꯔꯝꯕꯁꯤꯡꯅ ꯇꯧꯔꯝꯗꯕ ꯊꯕꯛꯁꯤꯡ ꯀꯌꯥ ꯑꯩꯈꯣꯏ ꯁꯥꯔꯅ ꯉꯁꯤ ꯄꯥꯏꯔꯛꯄ ꯃꯇꯝ ꯑꯁꯤꯗ ꯆꯍꯤ 5ꯒꯤ ꯁꯣꯔꯠ ꯇꯥꯔꯝ ꯑꯁꯤꯗ ꯍꯥꯏꯕ ꯇꯥꯔꯦ, ꯆꯍꯤ 5 ꯐꯥꯎ ꯃꯄꯨꯡ ꯐꯥꯗ꯭ꯔꯤꯉꯩꯒꯤ ꯇꯥꯏꯃꯤꯡ ꯑꯁꯤꯗ ꯁꯥꯔꯅ ꯑꯁꯨꯝꯕ ꯁꯦꯝꯕꯤꯔꯛꯄ ꯗꯤꯕꯂꯞꯃꯦꯟ ꯀꯌꯥ ꯑꯁꯤꯗ ꯑꯩꯈꯣꯏ ꯑꯋꯥꯡꯂꯣꯝꯗ ꯂꯩꯕ ꯄ꯭ꯔꯖꯥꯁꯤꯡꯅ ꯑꯃꯗꯤ ꯍꯩꯔꯣꯛ ꯀꯦꯟꯗ꯭ꯔꯒꯤ ꯄ꯭ꯔꯖꯥ ꯑꯃ ꯑꯣꯏꯅ ꯑꯩꯈꯣꯏ ꯁꯥꯔ ꯔꯥꯙꯦꯁ꯭ꯌꯥꯝꯕꯨ ꯑꯍꯥꯟꯕꯃꯛꯇꯗ ꯑꯩꯈꯣꯏ ꯊꯥꯒꯠꯂꯤ ꯍꯥꯏꯕꯁꯦ ꯑꯩꯈꯣꯏ ꯌꯥꯝ ꯄꯨꯛꯅꯤꯡ ꯊꯋꯥꯏ ꯍꯛꯆꯥꯡ ꯌꯥꯎꯅ ꯊꯥꯒꯠꯂꯤ ꯍꯥꯏꯕꯁꯦ ꯍꯥꯟꯅ ꯐꯣꯡꯗꯣꯛꯆꯅꯤꯡꯉꯤ꯫ ꯑꯗꯨꯒ ꯑꯁꯤꯒꯤ ꯏꯔꯣꯏꯅꯅ ꯍꯥꯏꯕ ꯇꯥꯔꯦ, ꯃꯁꯤꯒꯤ ꯗꯤꯕꯂꯞꯃꯦꯟꯒꯤ ꯃꯈꯥ ꯆꯠꯊꯔꯛꯄ ꯑꯣꯏꯅ ꯃꯍꯥꯛꯅ ꯐꯣꯡꯗꯣꯛꯂꯝꯕ ꯑꯋꯥꯡꯂꯣꯝꯒꯤ ꯏꯆꯤꯟ ꯏꯅꯥꯎꯁꯤꯡꯅ ꯌꯥꯝꯅ ꯃꯥꯕꯨ ꯏꯀꯥꯏ ꯈꯨꯝꯅꯕ ꯅꯨꯡꯁꯤꯕꯁꯦ ꯀꯔꯤꯅꯣ ꯍꯥꯏꯔꯒꯗꯤ ꯃꯍꯥꯛꯅ ꯍꯥꯏꯗꯣꯛꯈꯤꯕ ꯋꯥꯁꯦ ꯉꯥꯛꯄꯁꯤꯅꯤ꯫ ꯑꯩꯈꯣꯏꯒꯤ ꯍꯤꯟꯗꯤꯒꯤ ꯋꯥꯍꯩꯗ ꯍꯥꯏꯔꯒꯅ ꯑꯩꯈꯣꯏꯒꯤ ꯁꯪꯁꯀ꯭ꯔꯤꯠꯇ ꯍꯥꯏꯔꯒ, ꯁꯪꯁꯀ꯭ꯔꯤꯠꯇ ꯍꯥꯏꯒꯗ꯭ꯔꯥ ꯅꯠꯇ꯭ꯔꯒꯅ ꯑꯩꯈꯣꯏ ꯍꯤꯟꯗꯤꯗ ꯍꯥꯏꯒꯗ꯭ꯔꯥ, ꯃꯁꯤꯒꯤ ꯃꯔꯛꯁꯤꯗ ꯑꯅꯤꯃꯛ ꯄꯨꯟꯁꯤꯜꯂꯒ ꯑꯩꯈꯣꯏꯒꯤ ꯕꯤꯔ ꯙꯔꯃ ꯍꯥꯏꯗꯅ ꯑꯩꯈꯣꯏ ꯑꯃꯈꯛ ꯂꯩ꯫ ꯕꯤꯔ ꯙꯔꯃ ꯍꯥꯏꯕꯁꯤ ꯅꯨꯄꯥ ꯑꯃꯅ ꯆꯠꯀꯗꯕ, ꯃꯥꯒꯤ ꯉꯥꯛꯀꯗꯕ ꯂꯤꯆꯠ ꯑꯗꯨꯗꯣ ꯁꯥꯔꯃꯛꯅ ꯉꯥꯛꯇꯨꯅ ꯉꯁꯤ ꯃꯍꯥꯛꯀꯤ ꯄ꯭ꯔꯖꯥꯁꯤꯡꯁꯦ ꯀꯔꯤꯗ ꯁꯣꯏꯈꯤꯒꯗꯒꯦ, ꯍꯥꯏꯗꯤ ꯄꯨꯊꯕ ꯌꯥꯗꯦ ꯑꯩꯒꯤ ꯀꯩꯅꯣꯁꯤꯡꯁꯦ, ꯄ꯭ꯔꯖꯥꯁꯤꯡꯁꯦ ꯍꯥꯏꯗꯅ ꯑꯩꯈꯣꯏꯒꯤ ꯑꯁꯣꯟꯕ ꯂꯩꯔꯤꯕꯁꯤꯡ ꯀꯌꯥ ꯃꯦꯟꯈꯠꯄꯤꯗꯨꯅ ꯉꯁꯤ ꯑꯩꯈꯣꯏ ꯀꯦꯟꯗ꯭ꯔꯁꯤ ꯆꯥꯎꯈꯠꯅꯕ ꯑꯁꯨꯛꯀꯤ ꯃꯇꯤꯛ ꯇꯧꯔꯤ꯫ ꯏꯚꯟ ꯉꯁꯤꯃꯛ ꯑꯩꯈꯣꯏ ꯅꯍꯥꯟ ꯑꯩꯈꯣꯏ ꯖꯅꯋꯥꯔꯤꯒꯤ ꯍꯥꯏꯕ ꯇꯥꯔꯦ, 2022ꯒꯤ ꯖꯅꯋꯥꯔꯤꯒꯤ ꯇꯥꯡ 3ꯗ ꯁꯥꯔꯅ ꯂꯥꯛꯄꯤꯔꯝꯃꯒ ꯑꯩꯈꯣꯏ ꯑꯋꯥꯡꯂꯣꯝꯒꯤ ꯂꯝꯕꯤꯁꯦ ꯑꯩꯈꯣꯏꯒꯤ ꯋꯥꯛ ꯑꯣꯔꯗꯔꯗ ꯌꯥꯎꯗ꯭ꯔꯕꯁꯨ ꯃꯥꯒꯤ ꯄꯣꯀꯦꯠꯀꯤ ꯃꯅꯤ, ꯄꯣꯀꯦꯠꯇꯒꯤ ꯄꯩꯁꯥ ꯄꯨꯊꯣꯛꯂꯒ ꯑꯩꯈꯣꯏ ꯑꯋꯥꯡꯂꯣꯝꯒꯤ ꯂꯝꯕꯤꯁꯦ ꯑꯁꯨꯛꯀꯤ ꯃꯇꯤꯛ ꯐꯠꯇ꯭ꯔꯦ꯫ ꯀꯣꯏꯂꯥ ꯊꯥꯕ ꯅꯪꯍꯧꯗ꯭ꯔꯕꯁꯨ ꯑꯩꯈꯣꯏꯅ ꯃꯁꯤꯗ ꯄ꯭ꯂꯣꯠ ꯍꯣꯟ ꯇꯧꯔꯒ ꯃꯌꯥꯝꯁꯦ ꯆꯠꯄ ꯅꯨꯡꯉꯥꯏꯅꯕꯒꯤꯗꯃꯛ ꯑꯗꯨꯒꯨꯝꯕ ꯄ꯭ꯂꯥꯟ ꯑꯃ ꯁꯥꯔꯅ ꯇꯧꯕꯤꯗꯨꯅ ꯃꯌꯥꯝꯗ ꯂꯥꯎꯊꯣꯛꯄꯤꯔꯝꯃꯤ꯫ ꯃꯗꯨ ꯃꯥꯅ ꯍꯦꯛ ꯂꯥꯎꯊꯣꯛꯄꯒ ꯃꯊꯪꯒꯤ ꯇꯥꯡ 4ꯗꯒꯤ ꯑꯩꯈꯣꯏ ꯉꯁꯤ ꯊꯕꯛꯁꯦ ꯍꯧꯕꯅꯤ꯫ ꯊꯕꯛꯁꯦ ꯑꯩꯈꯣꯏꯒꯤ ꯇꯧꯔꯤꯕ ꯊꯕꯛꯁꯦ ꯁꯦꯛꯃꯥꯏꯒꯤ ꯑꯩꯈꯣꯏ ꯗꯣꯛꯇꯔ ꯂꯝꯈꯥꯏꯗꯒꯤꯅ ꯑꯩꯈꯣꯏ ꯅꯤꯡꯉꯦꯟꯒꯤ ꯂꯝꯈꯥꯏ ꯐꯥꯎꯕ ꯑꯩꯈꯣꯏ ꯄ꯭ꯂꯣꯠ ꯍꯣꯟ ꯇꯧꯒꯗꯧꯕꯅꯤ꯫ ꯃꯁꯤ ꯐꯖꯅ ꯄ꯭ꯂꯣꯠ ꯍꯣꯟꯁꯤꯁꯨ ꯏꯆꯝ ꯆꯝꯅ ꯅꯠꯇꯦ, ꯑꯩꯈꯣꯏ JCB ꯑꯅꯤ ꯑꯍꯨꯝ ꯊꯥꯗꯔꯒ JCBꯅ ꯍꯥꯟꯅꯒꯤ ꯂꯩꯔꯤꯕ ꯂꯝꯕꯤ ꯐꯠꯇꯕꯁꯤꯡꯁꯦ ꯇꯧꯈꯥꯏꯔꯕ ꯃꯇꯨꯡꯗ ꯑꯩꯈꯣꯏꯒꯤ ꯄꯣꯔꯁꯟꯁꯤꯡꯅ ꯇꯦꯝꯃꯒ ꯑꯩꯈꯣꯏ ꯔꯨꯂꯔꯅ ꯇꯛꯈꯥꯏꯔꯒ ꯌꯥꯝ ꯅꯥꯟꯅ ꯑꯩꯈꯣꯏ ꯁꯦꯝꯕꯤꯕꯅꯤ꯫ ꯃꯔꯝ ꯑꯗꯨꯅ ꯑꯩꯈꯣꯏ ꯁꯤꯒꯤꯗꯃꯛꯇ ꯑꯩꯈꯣꯏ ꯁꯥꯔ ꯔꯥꯏꯁ꯭ꯔꯝꯕꯨ ꯌꯥꯝꯅ ꯊꯥꯒꯠꯂꯤ꯫ ꯃꯥꯒꯤ ꯂꯨꯆꯤꯡ ꯃꯈꯥꯗ ꯑꯩꯈꯣꯏꯅ ꯏꯟꯖꯕ ꯐꯪꯖꯕꯁꯦ ꯑꯩꯈꯣꯏ ꯌꯥꯝꯒꯤ ꯂꯥꯏꯕꯛ ꯐꯕꯅꯤ꯫ ꯑꯁꯤꯒꯨꯝꯕ ꯑꯇꯥꯡꯕ ꯃꯅꯤ ꯑꯁꯦ ꯏꯃꯥ ꯃꯅꯤꯄꯨꯔ ꯏꯃꯥꯒꯤꯗꯃꯛ ꯑꯩꯈꯣꯏꯒꯤ ꯃꯥꯡꯕ ꯌꯥꯗꯦ꯫ ꯃꯊꯪꯗꯁꯨ ꯁꯥꯔꯅ ꯑꯁꯤꯒꯨꯝꯕ ꯊꯕꯛ ꯀꯌꯥ ꯆꯥꯎꯈꯠꯄꯒꯤ ꯍꯤꯔꯝꯁꯤꯗ ꯈꯨꯃꯥꯡ ꯆꯥꯎꯁꯤꯟꯕꯤꯔꯒ ꯑꯩꯈꯣꯏꯅ ꯇꯨꯡ ꯏꯟꯖꯔꯒ ꯁꯥꯔꯒꯤꯗꯃꯛꯇ ꯑꯩꯈꯣꯏꯅ ꯏꯟꯈꯠꯆꯔꯒ ꯃꯅꯤꯄꯨꯔꯁꯦ ꯑꯑꯣꯟꯕ ꯃꯅꯤꯄꯨꯔ ꯑꯃ, ꯍꯩꯔꯣꯛ ꯀꯦꯟꯗ꯭ꯔ ꯑꯑꯣꯟꯕ ꯑꯃ, ꯑꯋꯥꯡꯂꯣꯝ ꯁꯥꯏꯠꯇ ꯂꯩꯔꯤꯕ ꯁꯣꯠꯊꯍꯧꯔꯤꯕ ꯃꯃꯥꯡꯗ ꯄꯥꯏꯔꯝꯃꯤꯕ ꯀꯌꯥꯅ ꯇꯧꯔꯝꯗꯕ ꯊꯕꯛꯁꯤꯡꯁꯦ ꯑꯩꯈꯣꯏ ꯁꯥꯔꯅ ꯑꯁꯨꯃꯥꯏꯅ ꯀꯥꯔꯛꯑꯒ ꯍꯦꯟꯅ ꯑꯑꯣꯟ ꯑꯑꯣꯟꯕ ꯃꯔꯝꯗ ꯑꯩꯈꯣꯏ ꯇꯧꯕꯤꯔꯛꯄꯁꯦ ꯌꯥꯝꯅ ꯊꯥꯒꯠꯆꯩ꯫ ꯃꯔꯝ ꯑꯗꯨꯅ ꯂꯥꯛꯂꯤꯕ ꯑꯩꯈꯣꯏꯒꯤ ꯚꯣꯠꯇꯁꯨ ꯍꯥꯏꯕ ꯇꯥꯔꯦ, ꯑꯩꯈꯣꯏꯒꯤ ꯖꯦꯅꯔꯦꯜ ꯏꯂꯦꯛꯁꯟꯗꯁꯨ ꯑꯩꯈꯣꯏ ꯁꯥꯔꯅ ꯁꯣꯏꯗꯅ ꯃꯥꯏ ꯄꯥꯛꯀꯅꯤ꯫ ꯃꯣꯏ ꯃꯥꯏ ꯄꯥꯛꯇꯕ ꯌꯥꯗꯦ ꯍꯥꯏꯅ ꯑꯩꯈꯣꯏ ꯏꯆꯤꯟ ꯏꯅꯥꯎꯁꯤꯡ, ꯅꯍꯥꯁꯤꯡ, ꯌꯨꯠ ꯀꯌꯥꯅ ꯑꯩꯈꯣꯏꯒꯤ ꯑꯑꯣꯟꯕꯁꯦ, ꯉꯁꯤꯗꯤ ꯑꯑꯣꯟꯕ ꯍꯥꯏꯁꯤꯗ, ꯑꯑꯣꯟꯕ ꯍꯥꯏꯁꯦ ꯑꯍꯣꯡꯕꯅꯤ꯫ ꯃꯔꯝ ꯑꯗꯨꯅ ꯃꯤꯄꯨꯝ ꯈꯨꯗꯤꯡꯃꯛꯀꯤ ꯇꯨꯐꯛ ꯇꯨꯄꯥꯏ ꯆꯜꯂꯝꯕ ꯑꯗꯨꯒꯨꯝꯕ ꯂꯩꯔꯝꯕ ꯀꯌꯥꯁꯤꯡꯁꯦ ꯑꯍꯣꯡꯕ ꯂꯥꯛꯇꯨꯅ ꯉꯁꯤꯗꯤ ꯑꯩꯈꯣꯏ ꯁꯥꯔꯒꯤꯗꯃꯛꯇ ꯂꯦꯞꯇꯕ ꯌꯥꯗꯦ ꯍꯥꯏꯗꯨꯅ, ꯁꯥꯔ ꯃꯥꯏ ꯄꯥꯛꯍꯟꯗꯕ ꯌꯥꯗꯦ, ꯑꯆꯨꯝꯕ ꯇꯧꯕ, ꯑꯐꯕ ꯇꯧꯕ ꯃꯤꯕꯨ ꯑꯩꯈꯣꯏ ꯁꯧꯒꯠꯇꯕ ꯌꯥꯗꯦ ꯍꯥꯏꯅ ꯉꯁꯤ ꯑꯋꯥꯡꯂꯣꯝꯗ ꯂꯩꯔꯤꯕ ꯑꯃꯗꯤ ꯍꯩꯔꯣꯛ ꯀꯦꯟꯗ꯭ꯔꯗ ꯂꯩꯔꯤꯕ ꯄ꯭ꯔꯖꯥ ꯈꯨꯗꯤꯡꯃꯛꯅ, ꯅꯍꯥ ꯈꯨꯗꯤꯡꯃꯛꯅ, ꯑꯍꯜ ꯂꯃꯟ ꯈꯨꯗꯤꯡꯃꯛꯅ, ꯏꯃꯥ ꯏꯟꯗꯣꯟ, ꯃꯍꯤꯂꯥ ꯃꯟꯗꯣꯟ, ꯅꯨꯄꯤ ꯈꯨꯗꯤꯡꯃꯛ ꯃꯌꯥꯝ ꯄꯨꯟꯁꯤꯜꯂꯒ ꯉꯁꯤꯗꯤ ꯑꯩꯈꯣꯏ ꯁꯥꯔꯒꯤꯗꯃꯛꯇ ꯑꯩꯈꯣꯏ ꯂꯦꯞꯆꯔꯤ꯫ ꯇꯨꯡꯗ ꯌꯥꯏꯐꯕ, ꯃꯥꯏ ꯄꯥꯛꯄ ꯑꯣꯏꯃꯤꯟꯅꯔꯁꯤ ꯍꯥꯏꯕ ꯋꯥꯍꯩꯁꯤꯒ ꯊꯝꯖꯕꯒ ꯂꯣꯏꯅꯅ ꯈꯨꯗꯤꯡꯃꯛ ꯌꯥꯏꯐꯃꯤꯟꯅꯔꯁꯤ꯫ ꯌꯥꯏꯐꯔꯦ꯫